ꯇꯤꯜꯂꯤꯕ ꯃꯤꯊꯤꯟꯁꯦ, ꯍꯧꯖꯤꯛ ꯑꯩꯈꯣꯏꯗ ꯄꯨꯛꯅꯤꯡꯗ ꯌꯥꯝ ꯆꯤꯡꯅꯕ ꯑꯃ ꯂꯩꯖꯔꯤꯁꯦ꯫ ꯑꯩꯈꯣꯏ ꯍꯔꯥꯎ ꯀꯨꯝꯍꯩꯗ ꯉꯥꯎꯕ ꯃꯩꯇꯩ ꯑꯣꯏꯔꯒ ꯂꯩꯔꯒꯨꯝꯁꯤ꯫ ꯑꯩꯈꯣꯏ ꯉꯁꯤ ꯍꯥꯏꯕ ꯅꯨꯃꯤꯠ ꯑꯁꯤꯗꯒꯤ ꯑꯩꯈꯣꯏ ꯈꯔ ꯈꯔ ꯃꯤꯀꯞ ꯊꯣꯛꯃꯤꯟꯅꯔꯒ ꯂꯩꯕꯥꯛꯀꯤ ꯑꯣꯏꯕ ꯊꯧꯗꯣꯛ ꯋꯥꯊꯣꯛꯁꯤꯡ, ꯑꯩꯈꯣꯏ ꯈꯨꯟꯅꯥꯏꯒꯤ ꯑꯣꯏꯕ ꯋꯥꯊꯣꯛ ꯀꯌꯥꯗꯁꯨ ꯑꯩꯈꯣꯏ ꯏꯕ꯭ꯔꯥ, ꯑꯁꯤꯒꯨꯝꯕꯁꯦ, ꯑꯁꯤꯒꯨꯝꯕ ꯐ꯭ꯔꯤ ꯇꯥꯏꯝꯗ ꯇꯧꯕꯁꯦ ꯑꯩꯈꯣꯏꯒꯤ ꯄꯦꯁꯟ ꯍꯥꯏꯕ ꯀꯧꯋꯦꯕ꯫ ꯅꯠꯇ꯭ꯔꯗꯤ ꯐ꯭ꯔꯤ ꯇꯥꯏꯝꯗ ꯂꯩꯈꯤꯕ ꯇꯥꯔꯒꯗꯤ ꯑꯩꯈꯣꯏꯒꯤ ꯆꯨꯝꯅ ꯀꯥꯅꯤ ꯇꯨꯝꯕꯅꯤ꯫ ꯑꯗꯨꯝ ꯂꯩꯅꯦꯕ꯫ ꯑꯗꯨꯅ ꯐ꯭ꯔꯤ ꯇꯥꯏꯝꯗ ꯇꯧꯔꯤꯕ ꯄꯣꯠ ꯆꯩꯁꯦ, ꯑꯁꯤ ꯍꯣꯕꯤ ꯑꯣꯏꯕ, ꯄꯦꯁꯟꯗꯨꯒꯤ ꯃꯥꯏꯀꯩꯗ ꯑꯅꯤꯁꯨꯕ ꯑꯩꯈꯣꯏꯒꯤ ꯁꯣꯁꯥꯏꯇꯤꯁꯦ ꯍꯦꯜꯊꯤ ꯑꯣꯏꯍꯟꯒꯦ ꯇꯥꯔꯒꯗꯤ, ꯐꯍꯟꯒꯦ ꯇꯥꯔꯒꯗꯤ, ꯑꯅꯤꯁꯨꯕꯗ ꯀꯜꯆꯔ, ꯃꯁꯥꯒꯤ ꯀꯜꯆꯔ ꯈꯪꯗꯕ ꯃꯤ ꯑꯗꯣ ꯃꯥ ꯀꯩꯗꯧꯅ ꯃꯥ ꯑꯗꯨꯝ ꯏꯀꯥꯏꯅꯅ ꯂꯥꯛꯇ꯭ꯔꯕꯅꯦ꯫ ꯉꯁꯤ ꯆꯥꯏꯅꯥ, ꯖꯄꯥꯟ, ꯀꯣꯔꯤꯌꯥꯅ ꯐꯥꯎꯔꯤꯕꯁꯦ ꯃꯁꯥꯒꯤ ꯀꯜꯆꯔ ꯈꯪꯕ, ꯃꯁꯥꯒꯤ ꯀꯜꯆꯔ ꯊꯥꯗꯣꯛꯇꯕ, ꯑꯇꯣꯞꯄ ꯃꯤꯅ ꯃꯈꯣꯏꯗ ꯏꯟꯐ꯭ꯂꯨꯌꯦꯟꯁ ꯂꯥꯛꯑꯒꯁꯨ ꯑꯦꯁꯤꯃꯤꯂꯦꯠ ꯑꯣꯏꯍꯟꯗꯕ, ꯃꯁꯥꯒꯤ ꯀꯜꯆꯔ ꯉꯥꯛꯅ ꯆꯠꯄ ꯀꯣ, ꯃꯈꯣꯏꯒꯤ ꯖꯄꯥꯟꯒꯤ ꯄ꯭ꯔꯣꯗꯛꯁꯤꯡꯁꯦ ꯃꯈꯣꯏꯒꯤ ꯃꯌꯦꯛꯇ ꯑꯗꯨꯝ ꯏꯔꯦꯕ꯫ ꯏꯔꯦꯕ꯫ ꯈꯪꯗꯕ, ꯑꯩꯈꯣꯏꯁꯨ ꯈꯪꯗꯦ꯫ ꯑꯗꯨꯝ ꯏꯔꯤ, ꯑꯗꯨꯝ ꯂꯩꯔꯤ꯫ ꯃꯌꯦꯛꯇꯣ ꯃꯁꯥꯒꯤ ꯃꯌꯦꯛꯇꯣ ꯃꯌꯥꯝ ꯈꯪꯗꯕ, ꯃꯁꯥꯒꯤ ꯃꯌꯦꯛ ꯊꯥꯗꯣꯛꯇꯕ꯫ ꯑꯗꯨꯅ ꯃꯔꯝ ꯑꯣꯏꯔꯒ ꯃꯈꯣꯏ ꯉꯁꯤꯗꯤ ꯆꯥꯎꯈꯠꯄ ꯂꯩꯕꯥꯛ ꯑꯃꯅꯤ ꯍꯥꯏꯖꯅꯤꯡꯉꯦꯕ꯫ ꯑꯩꯈꯣꯏꯒꯤꯁꯨ ꯃꯌꯦꯛ ꯂꯩꯖꯔꯤ, ꯏꯁꯥꯒꯤ ꯃꯔꯣꯟ ꯃꯌꯦꯛ ꯂꯩꯖꯔꯤ꯫ ꯍꯥꯏꯗꯤ ꯑꯩꯈꯣꯏꯒꯤ ꯀꯜꯆꯔ, ꯐꯖ ꯐꯖꯕ ꯀꯜꯆꯔ ꯂꯩꯔꯤ, ꯐꯖ ꯐꯖꯕ ꯖꯒꯣꯏ ꯂꯩꯔꯤ, ꯏꯁꯥꯒꯤ ꯂꯥꯏꯅꯤꯡ ꯂꯩꯖꯔꯤ꯫ ꯑꯁꯤ ꯊꯥꯗꯣꯛꯇꯅ ꯑꯩꯈꯣꯏꯒꯤ ꯃꯤꯒꯤꯗꯨꯒ ꯇꯥꯡꯖꯔꯤꯕꯗꯣ, ꯑꯗꯨꯅ ꯉꯁꯤꯗꯤ ꯑꯩꯈꯣꯏ ꯃꯤꯈꯥ ꯄꯣꯟꯅ ꯍꯤꯡꯕꯅꯤ ꯍꯥꯏꯖꯅꯤꯡꯉꯤ꯫ ꯑꯩꯈꯣꯏꯒꯤ ꯒ꯭ꯔꯨꯞꯁꯤꯡꯁꯦ ꯑꯩꯈꯣꯏꯒꯤ ꯄꯣꯂꯤꯇꯤꯛꯁ ꯈꯔ ꯈꯔꯁꯨ ꯍꯥꯏꯗꯤ ꯌꯥꯎꯒꯗꯕꯅꯦ꯫ ꯈꯥꯂꯤ ꯂꯥꯏꯔꯤꯛꯇ ꯇꯝꯃꯒꯗ ꯁꯣꯁꯥꯏꯇꯤ ꯄꯨꯕ ꯌꯥꯔꯣꯏꯕ꯫ ꯄꯣꯂꯤꯇꯤꯛꯁꯁꯨ ꯈꯔ ꯈꯔ ꯍꯩꯇꯥꯏꯕ꯫ ꯉꯁꯤ ꯃꯦꯇ꯭ꯔꯤꯛ ꯈꯪꯗꯦ, ꯍꯥꯌꯔ ꯁꯦꯀꯦꯟꯗꯔꯤ ꯈꯪꯗꯦ, ꯑꯦꯗꯃꯤꯁꯟ ꯐꯪꯅꯗ꯭ꯔꯦ ꯍꯥꯏꯅ ꯑꯣꯏꯒꯤꯁꯦ ꯍꯥꯏ ꯆꯠꯂꯦꯗꯅ ꯀ꯭ꯂꯥꯁ ꯄ꯭ꯔꯥꯏꯚꯦꯠꯇ ꯇꯥꯏ꯫ ꯑꯗꯒꯤ ꯀꯣꯂꯦꯖ, DC college, Cachar college, ꯑꯩꯈꯣꯏꯒꯤ ꯁ꯭ꯇꯨꯗꯦꯟ ꯑꯣꯔꯒꯅꯥꯏꯖꯦꯁꯟꯁꯤꯡꯅ ꯊꯤꯜꯂꯛꯀꯅꯦꯕ꯫ ꯑꯗꯨꯒ ꯑꯦꯗꯃꯤꯁꯟ ꯐꯪꯉꯤꯕ ꯇꯥꯔꯗꯤ ꯐꯪꯂꯨꯔꯒ ꯃꯥꯡꯈ꯭ꯔꯅꯤ꯫ ꯑꯩꯈꯣꯏꯒꯤ ꯍꯥꯏꯕꯨ ꯁ꯭ꯇꯨꯗꯦꯟ ꯄꯣꯂꯤꯇꯤꯛꯁꯇ ꯌꯥꯎꯕꯤꯗꯦ ꯑꯩꯈꯣꯏ꯫ ꯃꯌꯥꯝꯁꯤꯅ ꯑꯩꯈꯣꯏꯒꯤ ꯌꯥꯎꯔꯒ ꯃꯈꯣꯏꯒꯤ ꯀꯥꯟꯅꯕ ꯐꯪꯅꯕ, ꯑꯩꯈꯣꯏꯒꯤ ꯀꯃꯥꯏꯅ ꯁꯣꯁꯥꯏꯇꯤꯁꯤꯗ ꯀꯔꯤ ꯄꯨꯔꯛ ꯌꯥꯕ, ꯏꯁꯥꯒꯤ, ꯍꯥꯏꯗꯤ ꯑꯩꯈꯣꯏꯒꯤ ꯃꯤ ꯑꯦꯗꯃꯤꯁꯟ ꯇꯧꯁꯜꯍꯧꯕ, ꯅꯝꯁꯤꯜꯍꯧꯕ, ꯑꯩꯈꯣꯏ ꯃꯤꯇꯩꯒꯤ ꯑꯗꯨ ꯂꯩꯇꯦꯕ꯫ ꯑꯗꯨꯒ ꯄꯣꯂꯤꯇꯤꯛꯁꯀꯤ ꯃꯥꯒꯤ ꯚ꯭ꯌꯨꯁꯦ ꯊꯣꯛꯀꯦ ꯍꯥꯏꯔꯗꯤ, ꯅꯈꯣꯏ ꯅꯈꯣꯏꯒꯤ ꯐꯦꯁꯕꯨꯛ ꯄ꯭ꯔꯣꯐꯥꯏꯜꯗ ꯔꯤꯂꯤꯖꯤꯌꯁ ꯚ꯭ꯌꯨꯁꯀꯤ ꯑꯣꯞꯁꯟ ꯅꯣꯠ ꯏꯟꯇꯔꯦꯁꯇꯦꯗ ꯏꯔꯤ ꯃꯈꯩ ꯄꯣꯂꯤꯇꯤꯛꯁ, ꯑꯩꯈꯣꯏꯒꯤ ꯃꯤꯇꯩ ꯃꯆꯥꯁꯤꯡꯗ ꯄꯣꯂꯤꯇꯤꯛꯁꯀꯤ ꯃꯀꯣꯛ ꯂꯩꯕ꯫ ꯅꯣꯠ ꯏꯟꯇꯔꯦꯁꯇꯦꯗꯀꯤ ꯃꯍꯨꯠꯇ ꯄꯣꯂꯤꯇꯤꯀꯦꯜ ꯑꯩꯈꯣꯏꯒꯤ ꯑꯣꯄꯤꯅꯤꯌꯟ ꯍꯥꯏꯕꯅꯦꯕ꯫ ꯄꯣꯂꯤꯇꯤꯛꯁꯀꯤ ꯃꯔꯝꯗ ꯍꯧꯖꯤꯛꯀꯤ ꯐꯦꯁꯕꯨꯛꯀꯤ ꯄ꯭ꯔꯣꯐꯥꯏꯜꯗꯨꯒ ꯄꯣꯂꯤꯇꯤꯀꯦꯜ ꯚ꯭ꯌꯨꯁꯇꯨꯒ ꯅꯈꯣꯏꯗꯤ ꯅꯣꯠ ꯏꯟꯇꯔꯦꯁꯇꯦꯗ, ꯅꯣꯠ ꯏꯟꯇꯔꯦꯁꯇꯦꯗ ꯏꯜꯂꯦꯕ꯫ ꯉꯁꯤꯒꯤ ꯐ꯭ꯔꯦꯁꯔꯁ ꯃꯤꯠꯀꯤ ꯑꯩꯈꯣꯏꯒꯤ ꯆꯍꯤ ꯈꯨꯗꯤꯡꯒꯤ ꯄꯥꯡꯊꯣꯛꯂꯤꯀꯣ꯫ ꯄꯥꯡꯊꯣꯛꯄꯒꯤ ꯅꯨꯡꯒꯤ ꯋꯥꯍꯟꯊꯣꯛ ꯀꯔꯤꯅꯣ ꯍꯥꯏꯕꯗ ꯑꯩꯈꯣꯏꯒꯤ ꯑꯃꯁꯨꯡ ꯑꯗꯨꯒꯤ ꯃꯤꯡ ꯑꯣꯏꯅ ꯄꯟꯖꯔꯕꯗ ꯑꯩꯈꯣꯏꯒꯤ ꯅꯤꯁꯥ ꯆꯥꯕ ꯑꯃꯁꯨꯡ ꯑꯇꯥꯡ ꯑꯇꯥꯡꯕ ꯕꯥꯏꯛ ꯊꯧꯔꯒ ꯂꯝꯕꯤꯗ ꯀꯣꯏꯔꯤꯕ ꯃꯣꯏꯒꯨꯝꯕ ꯑꯣꯖꯥꯁꯤꯡꯅ ꯉꯁꯤꯗꯤ ꯑꯩꯈꯣꯏꯒꯤ ꯃꯤꯇꯩ ꯈꯨꯟꯅꯥꯏꯁꯦ ꯑꯩꯈꯣꯏꯒꯤ ꯆꯦꯟꯊꯍꯟꯕꯅꯦꯕ꯫ ꯅꯣꯡꯃꯥꯏꯖꯤꯡ ꯈꯨꯗꯤꯡꯒꯤ ꯆꯤꯜꯗ꯭ꯔꯦꯟ ꯄꯥꯔꯛꯇ ꯑꯗꯨꯝ ꯃꯤꯇꯩ ꯃꯆꯥ ꯃꯌꯥꯝ ꯅꯣꯡꯃꯥꯏꯖꯤꯡ, ꯅꯤꯡꯊꯧꯀꯥꯕ, ꯏꯔꯥꯏ, ꯅꯨꯃꯤꯠ ꯈꯨꯗꯤꯡꯒꯤ ꯃꯃꯤꯡ ꯂꯥꯛꯁꯜꯂꯛꯑꯦꯕ꯫ ꯑꯗꯣ ꯑꯗꯨꯅ ꯑꯩꯈꯣꯏꯒꯤ ꯃꯊꯣꯟ ꯃꯩꯇꯩ ꯃꯆꯥ ꯂꯝꯕꯦꯟꯗ ꯂꯥꯛꯑꯒ ꯍꯥꯏꯗꯤ ꯈꯪꯗꯕ, "ꯑꯩ ꯃꯩꯇꯩ ꯃꯆꯥ ꯑꯃ ꯈꯪꯉꯛꯄ, ꯅꯪꯁꯦ ꯀꯅꯥꯅꯣ?" ꯃꯌꯥꯝ ꯅꯪꯁꯦ ꯀꯅꯥꯅꯣ ꯈꯪꯗꯕ, ꯑꯩꯈꯣꯏꯒꯤ ꯄ꯭ꯂꯦꯠꯐꯣꯔꯝ ꯑꯃ ꯂꯩ, ꯌꯨꯅꯤꯇꯤ ꯑꯃꯒꯤ ꯄ꯭ꯂꯦꯠꯐꯣꯔꯝ ꯑꯃ ꯂꯩꯇꯕ ꯍꯥꯏꯇꯥꯔꯦ꯫ ꯑꯗꯨꯒꯤ ꯄ꯭ꯂꯦꯠꯐꯣꯔꯝꯗꯨ ꯂꯩꯅꯕꯒꯤꯗꯃꯛꯇ ꯑꯩꯈꯣꯏꯒꯤ ꯁꯛ ꯃꯥꯏ ꯈꯪꯅꯕ ꯍꯥꯏꯕ, ꯈꯪꯅꯕꯒꯤꯗꯃꯛꯇ ꯉꯁꯤꯒꯤ ꯄ꯭ꯔꯣꯒ꯭ꯔꯥꯝ ꯁꯤꯟꯖꯕꯅꯦꯕ꯫ ꯁꯛ ꯃꯥꯏ ꯈꯪꯅꯕ, ꯃꯩꯇꯩ ꯃꯆꯥ ꯁꯛ ꯈꯪꯅꯕꯒꯤ, ꯎꯅꯅꯕꯒꯤ, ꯈꯪꯅꯕꯒꯤ, ꯑꯦꯠꯂꯤꯁ ꯈꯪꯗ꯭ꯔꯒꯁꯨ, "ꯑꯦ, ꯃꯥꯁꯦ ꯐ꯭ꯔꯦꯁꯔꯁꯇ ꯂꯥꯛꯑꯝꯃꯤ, ꯃꯥꯁꯦ ꯐ꯭ꯔꯦꯁꯔꯁꯇ ꯂꯥꯛꯑꯝꯃꯤ, ꯃꯤꯁ ꯐ꯭ꯔꯦꯁꯔꯁ ꯂꯥꯛꯄꯅꯤ, ꯃꯤꯁꯇꯔ ꯐ꯭ꯔꯦꯁꯔꯁ ꯂꯥꯛꯄꯅꯤ", ꯈꯪꯉꯤꯗꯅ꯫ ꯑꯦꯠꯂꯤꯁ ꯃꯁꯛ ꯈꯪꯅꯕ ꯑꯗꯨꯒꯨꯝꯕꯒꯤ ꯄꯥꯡꯒꯜ ꯑꯃ, ꯑꯗꯨꯅ Every day is precious. ꯑꯗꯨꯅ ꯃꯌꯥꯝ ꯃꯇꯝ ꯃꯥꯡꯍꯟꯕꯤꯒꯅꯨ꯫ ꯊꯥꯒꯠꯆꯔꯤ ꯑꯃꯁꯨꯡ CJB president, ꯉꯁꯤꯒꯤ ꯊꯧꯔꯝ ꯑꯁꯤꯒꯤ ꯃꯥꯏ ꯄꯥꯛꯄ ꯑꯩꯈꯣꯏ ꯉꯁꯤꯒꯤ ꯃꯇꯝꯒꯤ ꯃꯇꯥꯡ ꯑꯁꯤꯒꯤ ꯐꯣꯔꯃꯦꯜ ꯁꯦꯁꯟ, ꯑꯣꯄꯟ ꯁꯦꯁꯟꯗꯤ ꯑꯩꯈꯣꯏ ꯃꯇꯥꯡ ꯑꯁꯤꯗ ꯇꯦꯟꯁꯤꯟꯖꯔꯦ꯫ ꯑꯗꯨꯒ ꯑꯩꯈꯣꯏ ꯖꯒꯣꯏ ꯏꯁꯩ ꯌꯥꯎꯕꯅ ꯂꯦꯡꯕꯤꯔꯛꯂꯤꯕ ꯏꯆꯤꯜ ꯏꯅꯥꯎꯁꯤꯡ, ꯑꯗꯨꯒ ꯉꯁꯤ ꯇꯤꯟꯕꯤꯔꯤꯕ ꯃꯔꯨꯑꯣꯏꯅ ꯏꯃꯥ ꯏꯕꯦꯟꯁꯤꯡꯗ ꯊꯝꯖꯅꯤꯡꯕ, ꯑꯩꯈꯣꯏ ꯂꯥꯛꯄ ꯃꯇꯝꯗ ꯑꯉꯥꯡꯁꯤꯡ ꯌꯥꯎꯅ ꯌꯥꯎꯅ ꯂꯣꯏꯅꯕꯤꯔꯦ, ꯀꯩꯁꯨ ꯀꯥꯏꯖꯗꯦ꯫ ꯌꯥꯝꯁꯨ ꯃꯗꯨꯃꯛꯁꯨ ꯄꯦꯟꯖꯅꯤ꯫ ꯑꯉꯥꯡꯁꯤꯡꯅ ꯉꯁꯤ ꯑꯥꯝꯁꯨꯒꯤ ꯊꯧꯔꯝ ꯑꯁꯤꯗ ꯁꯔꯨꯛ ꯌꯥꯕꯗꯨꯃꯛꯁꯨ ꯑꯥꯝꯁꯨꯅ ꯄꯥꯝꯖꯕ꯫ ꯑꯩꯈꯣꯏ ꯁꯤꯠꯀꯤ ꯁꯣꯔꯇꯦꯖ ꯈꯔ ꯂꯩꯕ ꯃꯔꯝꯅ ꯑꯩꯈꯣꯏ ꯁꯤꯠꯁꯤ ꯃꯤꯒꯤ ꯃꯁꯤꯡꯅ ꯍꯦꯟꯖꯜꯂꯛꯄ, ꯁꯤꯠꯀꯤ ꯃꯁꯤꯡꯅ ꯋꯥꯠꯂꯛꯄ ꯃꯔꯝ ꯑꯣꯏꯕꯅ ꯑꯩꯈꯣꯏ ꯌꯥꯔꯒꯗꯤ ꯑꯩꯈꯣꯏꯒꯤ ꯑꯉꯥꯡꯁꯤꯡ ꯑꯗꯨ ꯇꯝꯄꯥꯛꯇ ꯅꯤꯡꯁꯤꯡꯖꯔꯤ꯫ ꯑꯩꯈꯣꯏꯒꯤ ꯗꯣꯅꯦꯁꯟ ꯀꯄꯟ ꯌꯥꯝꯅ ꯀꯞꯄ ꯃꯄꯥꯟꯗ ꯉꯥꯏꯗꯨꯅ ꯂꯩꯔꯦ꯫ ꯑꯩꯈꯣꯏ ꯐꯝꯐꯝꯗꯤ ꯁꯤꯠꯁꯤ ꯀꯟꯁꯤꯟꯈ꯭ꯔꯦ꯫ ꯑꯩꯈꯣꯏ ꯀꯃꯥꯏꯅ ꯇꯧꯅꯤ ꯍꯥꯏꯅ ꯑꯩꯈꯣꯏ ꯚꯣꯂꯨꯟꯇꯤꯌꯔꯁꯤꯡꯅ ꯇꯥꯛꯄꯤꯔꯛꯏ꯫ ꯌꯥꯔꯒꯗꯤ ꯏꯃꯥ ꯄꯨꯕꯤꯔꯛꯄ ꯂꯩꯔꯒꯗꯤ ꯑꯩꯈꯣꯏ ꯑꯗꯣꯝ ꯑꯗꯣꯝꯒꯤ ꯁꯤꯠ ꯑꯗꯨ ꯈꯤꯇꯪ ꯑꯦꯔꯦꯟꯖ ꯇꯧꯕꯤꯔꯒ ꯑꯩꯈꯣꯏꯒꯤ ꯁꯤꯠ ꯑꯃꯗ ꯑꯉꯥꯡꯁꯤꯡ ꯑꯗꯨ ꯑꯩꯈꯣꯏ ꯐꯝꯄꯥꯛꯇ ꯈꯪꯗꯦ, ꯑꯇꯣꯞꯄ ꯇꯣꯉꯥꯟꯕ ꯑꯃ ꯁꯤꯖꯤꯟꯅꯔꯒ ꯑꯩꯈꯣꯏꯒꯤ ꯑꯃꯨꯛꯇꯪ ꯑꯦꯔꯦꯟꯖꯃꯦꯟ ꯑꯗꯨ ꯇꯧꯕꯤꯔꯒꯗꯤ ꯑꯩꯈꯣꯏ ꯌꯥꯝ ꯊꯨꯅ ꯃꯗꯨꯃꯛ ꯃꯤꯌꯥꯝꯒꯤ ꯃꯐꯝꯗꯒꯤ ꯌꯥꯝ ꯄꯦꯟꯖꯒꯅꯤ꯫ ꯏꯕꯦꯟꯁꯤꯡꯗ ꯃꯔꯨꯑꯣꯏꯅ ꯊꯝꯖꯅꯤꯡꯕ ꯋꯥꯐꯝꯗꯤ ꯑꯩꯈꯣꯏꯒꯤ ꯑꯉꯥꯡꯁꯤꯡ ꯑꯗꯨ ꯇꯝꯄꯥꯛꯁꯤꯡꯗ ꯐꯝꯍꯟꯕꯤꯔꯒ ꯑꯩꯈꯣꯏꯒꯤ ꯈꯔ ꯂꯦꯝꯍꯧꯔꯤꯕ ꯁꯤꯠ ꯑꯁꯤ ꯈꯔꯒ ꯍꯦꯟꯅ ꯑꯩꯈꯣꯏꯒꯤ ꯂꯦꯝꯅꯕ, ꯂꯣꯏꯅꯅ ꯑꯩꯈꯣꯏ ꯃꯄꯥꯟꯁꯤꯡꯗ ꯑꯩꯈꯣꯏꯒꯤ ꯃꯍꯩꯔꯣꯏꯁꯤꯡ ꯃꯌꯥꯝ ꯑꯃ ꯉꯥꯏꯗꯨꯅ ꯂꯩꯔꯦ, ꯁꯤꯠ ꯐꯝꯐꯝ ꯂꯩꯇ꯭ꯔꯦ ꯍꯥꯏꯗꯨꯅ ꯑꯩꯈꯣꯏ ꯑꯉꯥꯡꯁꯤꯡꯅ ꯂꯣꯏꯅ ꯀꯟꯁꯤꯟꯈ꯭ꯔꯦ ꯍꯥꯏꯕꯗꯒꯤ ꯄꯤꯛꯂꯤꯕ ꯑꯉꯥꯡꯁꯤꯡꯅ꯫ ꯃꯔꯝ ꯑꯗꯨꯅ ꯑꯥꯝꯁꯨꯅ ꯊꯝꯖꯅꯤꯡꯕꯗꯤ ꯌꯥꯔꯒꯗꯤ ꯑꯩꯈꯣꯏꯒꯤ ꯑꯉꯥꯡꯁꯤꯡꯗꯨ ꯇꯝꯄꯥꯛꯇ ꯑꯃꯨꯛꯇꯪ ꯑꯣꯟꯈꯠꯄꯤꯔꯦ ꯍꯥꯏꯔꯒ ꯑꯩꯈꯣꯏ ꯏꯃꯥ ꯏꯕꯦꯜꯁꯤꯡ ꯅꯤꯡꯁꯤꯡꯖꯔꯤ꯫ ꯑꯗꯨꯒ ꯃꯄꯥꯟꯗ ꯈꯥꯝꯕꯤꯕ ꯒꯥꯔꯤꯁꯤꯡꯒꯤ ꯃꯅꯨꯡꯗ AS 11 2467, ꯑꯃꯨꯛꯀꯁꯨ ꯍꯥꯏꯖꯔꯤ, AS 11 2467, ꯍꯥꯏꯔꯤꯕ ꯒꯥꯔꯤ ꯅꯝꯕꯔ ꯑꯁꯤ ꯑꯩꯈꯣꯏꯒꯤ ꯄꯥꯔꯀꯤꯡ ꯅꯠꯇꯕ ꯃꯐꯝꯗ ꯈꯥꯝꯖꯤꯟꯗꯨꯅ ꯂꯩꯔꯦ, ꯅꯣ ꯄꯥꯔꯀꯤꯡ ꯑꯦꯔꯤꯌꯥꯗ ꯈꯥꯝꯖꯤꯟꯗꯨꯅ ꯂꯩꯔꯦ꯫ ꯌꯥꯔꯒꯗꯤ ꯒꯥꯔꯤ ꯑꯁꯤ ꯑꯃꯨꯛꯇꯪ ꯂꯧꯊꯣꯛꯄꯤꯅꯕ ꯅꯤꯡꯁꯤꯡꯖꯔꯤ꯫ ꯑꯩꯈꯣꯏ ꯆꯠꯊꯣꯛ ꯆꯠꯁꯤꯟꯗ ꯈꯨꯗꯣꯡꯆꯥꯗꯕ ꯀꯌꯥ ꯑꯃ ꯃꯥꯌꯣꯛꯅꯔꯦ ꯍꯥꯏꯗꯨꯅ ꯑꯩꯈꯣꯏ ꯃꯌꯥꯝꯅ ꯑꯃꯁꯨꯡ ꯚꯣꯂꯨꯟꯇꯤꯌꯔꯁꯤꯡ ꯅꯤꯡꯁꯤꯡꯖꯔꯤ꯫ 112467 ꯍꯥꯏꯔꯤꯕ ꯒꯥꯔꯤ ꯑꯁꯤꯒꯤ ꯃꯄꯨ ꯑꯗꯨ ꯂꯩꯔꯒꯗꯤ ꯑꯃꯨꯛꯇꯪ ꯃꯄꯥꯟ ꯒꯥꯔꯤ ꯑꯗꯨ ꯍꯣꯝꯗ ꯊꯝꯕꯤꯅꯕ ꯅꯤꯡꯁꯤꯡꯖꯔꯤ꯫ ꯃꯌꯥꯝꯅ ꯉꯁꯤꯒꯤ ꯊꯧꯔꯝ ꯑꯁꯤꯒꯤ ꯈ꯭ꯋꯥꯏꯗꯒꯤ ꯃꯔꯨ ꯑꯣꯏꯅ ꯑꯌꯨꯛꯇꯒꯤ ꯉꯥꯏꯗꯨꯅ ꯐꯝꯕꯤꯔꯛꯄ ꯑꯩꯈꯣꯏꯒꯤ ꯊꯋꯥꯏꯁꯨ ꯍꯛꯆꯥꯡꯁꯨ ꯑꯣꯏꯔꯤꯕ ꯃꯍꯩꯔꯣꯏꯁꯤꯡ, ꯅꯧꯅ ꯀꯣꯂꯦꯖ ꯀꯥꯖꯔꯛꯄ, ꯅꯧꯅ ꯀ꯭ꯂꯥꯁ 12, ꯅꯧꯅ BA ꯀꯥꯖꯔꯛꯄ ꯃꯍꯩꯔꯣꯏꯁꯤꯡ, ꯑꯃꯁꯨꯡ ꯊꯋꯥꯏꯁꯨ ꯍꯛꯆꯥꯡꯁꯨ ꯑꯣꯏꯔꯤꯕ ꯃꯍꯩꯔꯣꯏꯁꯤꯡ, ꯃꯈꯣꯏꯒꯤ ꯑꯩꯈꯣꯏꯒꯤ Mister and Miss Freshers, Introduction of Freshers and Competition of Mister and Miss ꯊꯧꯔꯝ ꯑꯁꯤ ꯑꯩꯈꯣꯏꯒꯤ ꯃꯥꯡꯗ ꯍꯧꯖꯤꯛ ꯃꯔꯝ ꯑꯗꯨꯅ ꯑꯩꯈꯣꯏꯒꯤ ꯂꯤꯁ ꯄꯤꯕꯤꯔꯛꯄ ꯃꯍꯩꯔꯣꯏꯁꯤꯡ ꯑꯃꯁꯨꯡ ꯂꯤꯁ ꯄꯤꯔꯛꯇꯕ ꯃꯍꯩꯔꯣꯏꯁꯤꯡ ꯂꯩꯔꯒꯁꯨ ꯑꯩꯈꯣꯏ ꯑꯊꯨꯕ ꯃꯇꯝꯗ ꯑꯩꯈꯣꯏꯅ ꯄꯥꯡꯊꯣꯛꯆꯒꯗꯧꯔꯤꯕ ꯏꯟꯇ꯭ꯔꯣꯗꯛꯁꯟ ꯑꯣꯐ ꯐ꯭ꯔꯦꯁꯔꯁ ꯑꯁꯤꯗ ꯌꯥꯎꯕꯤꯔꯒ ꯑꯅꯧꯕ ꯑꯩꯈꯣꯏꯒꯤ ꯅꯧꯅ ꯃꯍꯩꯔꯣꯏꯁꯤꯡ, BA ꯑꯃꯁꯨꯡ ꯀ꯭ꯂꯥꯁ 12ꯇ ꯀꯥꯔꯛꯄ ꯃꯍꯩꯔꯣꯏꯁꯤꯡ ꯂꯩꯔꯒꯗꯤ ꯑꯩꯈꯣꯏꯒꯤ introduction of and competition of Mister and Miss Freshers ꯌꯥꯎꯕꯤꯅꯕ ꯅꯤꯡꯁꯤꯡꯖꯔꯤ꯫ ꯑꯩꯈꯣꯏꯒꯤ ꯅꯧꯅ ꯇꯥꯔꯒꯗꯤ ꯑꯩꯈꯣꯏꯅ ꯊꯝꯖꯈꯤꯕ ꯃꯇꯝꯗ ꯊꯥꯔꯠ ꯔꯣꯗ ꯐꯝꯕ ꯃꯍꯩꯔꯣꯏꯁꯤꯡ ꯑꯗꯨ ꯑꯩꯈꯣꯏꯒꯤ ꯃꯤꯁꯇꯔ ꯑꯦꯟ ꯃꯤꯁ ꯐ꯭ꯔꯦꯁꯔꯁ ꯌꯥꯎꯕꯤꯒꯅꯤ ꯍꯥꯏꯅ ꯑꯩꯈꯣꯏꯅ ꯂꯧꯖꯕ꯫ ꯑꯩꯈꯣꯏ ꯏꯆꯦ ꯏꯆꯜꯂꯣꯝꯗꯒꯤ, ꯏꯌꯥꯝꯕ ꯏꯅꯥꯎꯂꯣꯝꯗꯒꯤ ꯂꯩꯕꯤꯔꯒꯗꯤ Mister and Miss Freshers ꯑꯁꯤꯒꯤ ꯊꯧꯔꯝ ꯑꯁꯤ ꯑꯩꯈꯣꯏ ꯑꯊꯨꯕ ꯃꯇꯝꯗ ꯍꯧꯖꯔꯒꯅꯤ꯫ ꯃꯔꯝ ꯑꯗꯨꯅ ꯌꯥꯎꯕꯤꯅꯤꯡꯕ ꯃꯤꯁꯇꯔ ꯑꯦꯟ ꯃꯤꯁ ꯐ꯭ꯔꯦꯁꯔꯁ ꯑꯅꯧꯕ ꯀꯣꯂꯦꯖ ꯀꯥꯔꯛꯄ ꯃꯍꯩꯔꯣꯏꯁꯤꯡ ꯂꯩꯕꯤꯔꯒꯗꯤ ꯑꯩꯈꯣꯏ ꯁ꯭ꯇꯦꯖꯀꯤ ꯃꯊꯛ ꯑꯁꯤꯗ ꯑꯩꯈꯣꯏ ꯃꯇꯝꯒꯤ ꯊꯤꯟꯊꯕ ꯇꯧꯗꯨꯅ ꯇꯣꯉꯥꯟ ꯇꯣꯉꯥꯟꯕ ꯀꯜꯆꯔꯦꯜ ꯄ꯭ꯔꯣꯒ꯭ꯔꯥꯝ, ꯏꯝꯐꯥꯜꯗꯒꯤ ꯂꯥꯛꯄ ꯑꯥꯔꯇꯤꯁꯁꯤꯡꯒꯤ ꯇꯣꯉꯥꯟ ꯇꯣꯉꯥꯟꯕ ꯁꯩꯁꯛꯂꯣꯏꯁꯤꯡꯒꯤ ꯑꯩꯈꯣꯏ ꯄꯔꯐꯣꯔꯃꯦꯟꯁ ꯃꯌꯥꯝ ꯑꯃ ꯂꯩꯖꯔꯤ꯫ ꯃꯔꯝ ꯑꯗꯨꯅ ꯑꯩꯈꯣꯏ ꯃꯇꯝ ꯊꯤꯟꯊꯕ ꯇꯧꯗꯅ ꯌꯥꯔꯤꯕ ꯃꯈꯩ ꯑꯩꯈꯣꯏꯒꯤ ꯃꯤꯁꯇꯔ ꯑꯃꯁꯨꯡ ꯃꯤꯁ ꯐ꯭ꯔꯦꯁꯔꯁꯤꯡ, ꯑꯗꯨꯒ ꯑꯁꯤꯒꯨꯝꯕ ꯏꯟꯇ꯭ꯔꯣꯗꯛꯁꯟ ꯑꯣꯐ ꯐ꯭ꯔꯦꯁꯔꯁ ꯑꯃꯁꯨꯡ ꯄ꯭ꯔꯣꯒ꯭ꯔꯥꯝ ꯀꯌꯥ ꯑꯁꯤ ꯑꯩꯈꯣꯏ ꯀꯟꯗꯛ ꯇꯧꯕꯤꯅꯕꯒꯤꯗꯃꯛ ꯑꯩꯒꯤ ꯅꯨꯡꯁꯤꯔꯕ ꯏꯌꯥꯝꯕ ꯑꯥꯝꯁꯨ ꯁꯦꯟꯇ꯭ꯔꯦꯜ ꯀꯃꯤꯇꯤ ꯏꯌꯥꯝꯕ ꯐꯟꯖꯕꯝ ꯔꯘꯨꯅꯥꯊꯇ꯫ ꯍꯜꯂꯣ꯫ ꯏꯀꯣ꯫ ꯍꯜꯂꯣ꯫ ꯍꯜꯂꯣ꯫ ꯑꯍꯥꯟꯕꯃꯛꯇ The All Assam Manipuri Students Union, ꯑꯥꯝꯁꯨ, ꯁꯤꯜꯆꯔ ꯗꯤꯁꯇ꯭ꯔꯤꯛ ꯀꯃꯤꯇꯤꯒꯤ ꯊꯧꯁꯤꯜ ꯃꯈꯥꯗ ꯄꯥꯡꯊꯣꯛꯆꯔꯛꯂꯤꯕ ꯊꯧꯗꯣꯛ ꯃꯁꯛ ꯑꯣꯏꯔꯤꯕ ꯉꯁꯤꯒꯤ ꯐ꯭ꯔꯦꯁꯔꯁ ꯃꯤꯠ 2018 ꯑꯁꯤꯕꯨ ꯃꯤꯠꯌꯦꯡ ꯇꯥꯕꯤꯔꯤꯕ ꯏꯀꯥꯏ ꯈꯨꯝꯅꯖꯔꯕ ꯑꯣꯖꯥ ꯂꯥꯏ ꯒꯨꯔꯨ, ꯃꯔꯨꯞ ꯃꯄꯤꯗ, ꯁꯥꯇ꯭ꯔ ꯁꯥꯇ꯭ꯔꯤ, ꯑꯃꯨꯛꯀꯁꯨ ꯂꯥꯛꯆꯔꯤꯕ ꯉꯁꯤꯒꯤ ꯃꯔꯨꯑꯣꯏꯕ ꯊꯧꯔꯝ ꯑꯁꯤꯒꯤ ꯃꯔꯨꯑꯣꯏꯕ ꯐ꯭ꯔꯦꯁꯔꯁ ꯔꯥꯎꯟ ꯑꯁꯤꯒꯤ ꯃꯈꯥ ꯆꯠꯊꯖꯔꯛꯄ ꯑꯣꯏꯅ ꯑꯩꯅ ꯔꯥꯎꯟ ꯑꯁꯤꯒꯤ ꯔꯨꯜ ꯑꯗꯨꯗꯤ ꯑꯩꯈꯣꯏꯅ ꯀꯧꯊꯣꯛꯆꯔꯛꯄꯗ ꯑꯁꯤꯒꯤ ꯂꯝꯕꯤꯗꯒꯤ ꯃꯁꯛ